ꯀꯥꯡꯂꯨꯞꯀꯤ ꯏꯔꯥꯡꯗ ꯁꯣꯛꯍꯜꯂꯕꯁꯤꯡꯒꯤ ꯏꯟꯇꯔꯤꯝ ꯔꯤꯂꯤꯐ ꯌꯦꯟꯊꯣꯛꯄ ꯉꯝꯗꯕꯒꯤ ꯒꯚꯔꯅꯔꯅ CM ꯀꯧꯗꯨꯅ ꯇꯛꯈꯠꯈ꯭ꯔꯦ꯫ ꯃꯅꯤꯄꯨꯔꯒꯤ ꯒꯚꯔꯅꯔ ꯑꯅꯨꯁꯨꯏꯌꯥ ꯎꯏꯀꯦꯅ ꯉꯔꯥꯡ ꯔꯥꯖ ꯚꯕꯟꯗ ꯆꯤꯐ ꯃꯤꯅꯤꯁꯇꯔ N Biren ꯑꯃꯗꯤ ꯆꯤꯐ ꯁꯦꯀ꯭ꯔꯦꯇꯔꯤ ꯗꯥꯛꯇꯔ ꯕꯤꯅꯤꯠ ꯖꯣꯁꯤ ꯑꯅꯤ ꯀꯧꯗꯨꯅ ꯀꯥꯡꯂꯨꯞꯀꯤ ꯏꯔꯥꯡꯗ ꯁꯣꯛꯍꯜꯂꯕ ꯃꯤꯑꯣꯏꯁꯤꯡꯗ ꯍꯧꯖꯤꯛ ꯐꯥꯎꯕ ꯁꯔꯀꯥꯔꯒꯤ ꯃꯥꯏꯀꯩꯗꯒꯤ ꯏꯟꯇꯔꯤꯝ ꯔꯤꯂꯤꯐꯀꯤ ꯁꯦꯟꯐꯝ ꯄꯤꯊꯣꯛꯄ ꯉꯝꯗꯅ ꯂꯩꯔꯤꯕ ꯑꯁꯤꯒꯤ ꯃꯇꯥꯡꯗ ꯇꯛꯈꯠꯈ꯭ꯔꯦ꯫ ꯒꯚꯔꯅꯔꯒꯤ ꯃꯥꯏꯀꯩꯗꯒꯤ ꯃꯅꯤꯄꯨꯔ ꯁꯔꯀꯥꯔꯅ ꯀꯥꯡꯂꯨꯞꯀꯤ ꯏꯔꯥꯡ ꯑꯁꯤꯗ ꯑꯁꯣꯛ ꯑꯄꯟ ꯅꯪꯈ꯭ꯔꯕ ꯑꯃꯗꯤ ꯌꯨꯝ ꯀꯩ ꯀꯌꯥ ꯃꯥꯡ ꯇꯥꯛꯈꯤꯕꯁꯤꯡ ꯑꯗꯨꯒꯤ ꯐꯥꯏꯅꯦꯜ ꯑꯦꯁꯦꯁꯃꯦꯟꯠ ꯂꯧꯈꯠꯄ ꯀꯗꯥꯏ ꯌꯧꯔꯕꯒꯦ ꯍꯥꯏꯅ ꯍꯪꯈꯤ꯫ ꯂꯣꯏꯅꯅ ꯊꯕꯛ ꯑꯁꯤ ꯑꯊꯨꯕꯗ ꯂꯣꯏꯁꯤꯟꯗꯨꯅ ꯏꯟꯇꯔꯤꯝ ꯔꯤꯂꯤꯐꯀꯤ ꯁꯦꯟꯐꯝ ꯑꯋꯥꯕ ꯇꯥꯔꯕꯁꯤꯡꯗ ꯄꯤꯊꯣꯛꯅꯕ ꯍꯣꯠꯅꯁꯤ ꯍꯥꯏꯅ CM ꯑꯃꯁꯨꯡ ꯆꯤꯐ ꯁꯦꯀ꯭ꯔꯦꯇꯔꯤ ꯑꯅꯤꯗ ꯈꯪꯍꯟꯈꯤ꯫ ꯉꯔꯥꯡꯒꯤ ꯎꯅꯕ ꯑꯗꯨꯗ ꯁ꯭ꯇꯦꯠ ꯑꯁꯤꯗ ꯁꯥꯟꯇꯤ ꯍꯟꯖꯤꯜꯍꯜꯂꯛꯅꯕ ꯃꯌꯨꯝ ꯃꯀꯩ ꯊꯥꯗꯣꯛꯇꯨꯅ ꯔꯤꯂꯤꯐ ꯀꯦꯝꯞꯁꯤꯡꯗ ꯆꯪꯖꯐꯝ ꯂꯧꯔꯤꯕꯁꯤꯡ ꯃꯌꯨꯝ ꯃꯌꯨꯝꯗ ꯍꯜꯍꯟꯕ ꯌꯥꯅꯕ ꯊꯧꯔꯥꯡꯁꯤꯡ ꯂꯧꯈꯠꯄ, ꯌꯨꯝ ꯀꯩ ꯑꯃꯗꯤ ꯂꯟ ꯊꯨꯝ ꯃꯥꯡꯈꯤꯕꯒꯤ ꯀꯝꯄꯦꯟꯁꯦꯁꯟ ꯄꯤꯊꯣꯛꯄ ꯌꯥꯎꯅ ꯍꯤꯔꯝ ꯀꯌꯥꯗ ꯋꯥꯔꯤ ꯁꯥꯅꯈꯤ꯫ ꯋꯥꯔꯤ ꯁꯥꯅꯕ ꯑꯗꯨꯗ ꯒꯚꯔꯅꯔꯒꯤ ꯃꯥꯏꯀꯩꯗꯒꯤ Committee on Protection of Meitei Victim ꯃꯣꯔꯦꯒꯤ ꯃꯥꯏꯀꯩꯗꯒꯤ ꯌꯨꯝ, ꯗꯨꯀꯥꯟ ꯑꯃꯗꯤ ꯂꯟ ꯊꯨꯝ ꯀꯌꯥ ꯃꯥꯡꯈꯤꯕꯗꯒꯤ ꯍꯧꯒꯠ ꯀꯥꯡꯈꯠꯄ ꯉꯝꯗꯅ ꯂꯩꯔꯤꯕ ꯃꯤꯑꯣꯏꯁꯤꯡꯗ ꯁꯔꯀꯥꯔꯅ ꯃꯇꯦꯡ ꯄꯥꯡꯕꯤꯌꯨ ꯍꯥꯏꯕ ꯋꯥꯐꯝꯁꯤꯡ CMꯗ ꯈꯪꯍꯟꯗꯨꯅ ꯃꯈꯣꯏꯒꯤ ꯑꯣꯏꯕ ꯃꯇꯦꯡ ꯁꯔꯀꯥꯔꯅ ꯄꯤꯅꯕ ꯈꯪꯍꯟꯈꯤ꯫ ꯑꯃꯔꯣꯝꯗ JDUꯒꯤ ꯃꯥꯏꯀꯩꯗꯒꯤ ꯃꯅꯤꯄꯨꯔꯗꯒꯤ ꯄꯣꯂꯤꯇꯤꯀꯦꯜ ꯄꯥꯔꯇꯤ ꯃꯤꯍꯨꯠ ꯀꯥꯡꯕꯨ ꯑꯃ ꯄ꯭ꯔꯥꯏꯝ ꯃꯤꯅꯤꯁꯇꯔꯒ ꯎꯅꯗꯨꯅ ꯃꯅꯤꯄꯨꯔꯒꯤ ꯊꯣꯛꯂꯤꯕ ꯏꯔꯥꯡ ꯂꯣꯏꯁꯤꯟꯅꯕ ꯋꯥꯔꯤ ꯁꯥꯅꯅꯤꯡꯕꯒꯤ ꯑꯄꯥꯝꯕ ꯐꯣꯡꯗꯣꯛꯈꯤꯕ ꯑꯗꯨꯒꯤ ꯃꯇꯥꯡꯗ CMꯒꯤ ꯃꯥꯏꯀꯩꯗꯒꯤ ꯀꯔꯤ ꯇꯧꯕ ꯌꯥꯕꯒꯦ ꯍꯥꯏꯕꯗꯨ ꯄꯥꯏꯈꯠꯅꯕ ꯈꯪꯍꯟꯈꯤ꯫ ꯑꯥꯔꯇꯤꯁ ꯀꯝꯃꯨꯅꯤꯇꯤ ꯑꯃꯗꯤ ꯁꯤꯟꯃꯤ ꯀꯌꯥꯅ ꯏꯝꯐꯥꯜꯗꯒꯤ ꯃꯄꯥꯟꯗ ꯀꯪꯐꯥꯜꯒꯤ ꯂꯝꯕꯤꯗ ꯆꯠꯄꯒꯤ ꯈꯨꯗꯣꯡꯊꯤꯕ ꯂꯩꯕꯅ ꯐ꯭ꯂꯥꯏꯠꯇ ꯆꯠꯊꯣꯛ ꯆꯠꯁꯤꯟ ꯇꯧꯕꯗ ꯈꯨꯗꯣꯡꯆꯥꯗꯕ ꯃꯥꯌꯣꯛꯅꯔꯤꯕꯁꯤ ꯀꯣꯛꯅꯕ ꯏꯌꯔ ꯐꯤꯌꯔ ꯁꯕꯁꯤꯗꯥꯏꯖ ꯇꯧꯕꯤꯅꯕ ꯍꯥꯏꯖꯔꯛꯈꯤꯕꯗꯨꯁꯨ ꯉꯔꯥꯡꯒꯤ ꯃꯤꯐꯝꯗꯨꯗ ꯈꯟꯅꯈꯤ꯫ ꯃꯤꯐꯝ ꯑꯁꯤꯗ Forum for Restoration of Peaceꯀꯤ ꯃꯥꯏꯀꯩꯗꯒꯤ ꯈꯨꯠꯂꯥꯏ ꯄꯥꯏꯕ ꯂꯨꯞꯁꯤꯡꯅ ꯗꯨꯀꯥꯟꯁꯤꯡꯗ ꯑꯃꯗꯤ ꯒꯥꯔꯤꯁꯤꯡꯗꯒꯤ ꯑꯥꯏꯟꯅ ꯌꯥꯗꯕ ꯃꯑꯣꯡꯗ ꯅꯝꯗꯨꯅ ꯁꯦꯜ ꯈꯥꯏꯕꯒꯤ ꯊꯕꯛ ꯆꯠꯊꯔꯤꯕ ꯊꯤꯡꯕꯤꯅꯕ ꯍꯥꯏꯖꯔꯛꯈꯤꯕ ꯑꯗꯨ ꯑꯊꯨꯕꯗ ꯌꯦꯡꯁꯤꯟꯅꯕ ꯒꯚꯔꯅꯔꯅ CMꯗ ꯈꯪꯍꯟꯈꯤ꯫ ꯃꯤꯌꯥꯝ ꯃꯔꯛꯇ ꯈꯨꯠꯂꯥꯏ ꯄꯥꯏꯗꯨꯅ ꯂꯩꯔꯤꯕꯁꯤꯡ ꯑꯊꯨꯕꯗ ꯈꯣꯝꯒꯠꯅꯕ ꯏꯟꯗꯣ ꯃ꯭ꯌꯥꯟꯃꯥꯔ ꯕꯣꯔꯗꯔ ꯊꯤꯡꯖꯤꯟꯗꯨꯅ ꯊꯝꯕꯒ ꯂꯣꯏꯅꯅ ꯅꯦꯁꯅꯦꯜ ꯍꯥꯏꯋꯦꯁꯤꯡ ꯑꯊꯤꯡꯕ ꯄꯤꯍꯟꯗꯅ ꯆꯠꯄ ꯌꯥꯅꯕ ꯊꯕꯛ ꯄꯥꯏꯈꯠꯄ ꯑꯃꯗꯤ ꯈꯟꯅꯔꯤꯕ ꯀꯥꯡꯂꯨꯞ ꯑꯅꯤꯒꯤ ꯃꯔꯛꯇ ꯋꯥꯔꯤ ꯁꯥꯅꯕ ꯌꯥꯅꯕ ꯊꯕꯛꯁꯤꯡ ꯂꯧꯈꯠꯅꯕꯁꯨ ꯈꯪꯍꯟꯈꯤ꯫ ꯑꯃꯔꯣꯝꯗ, ꯃꯅꯤꯄꯨꯔ ꯁꯔꯀꯥꯔꯒꯤ ꯊꯧꯃꯤꯁꯤꯡꯒꯤ ꯑꯄꯨꯟꯕ ꯂꯨꯞ JAC of State Government Employee Associationꯅ ꯃꯇꯝ ꯆꯥꯅ ꯊꯥꯒꯤ ꯇꯣꯂꯣꯞ ꯑꯃꯗꯤ ꯄꯦꯟꯁꯟ ꯄꯤꯕꯤꯅꯕ ꯋꯥꯐꯝ ꯄꯨꯈꯠꯂꯛꯂꯤꯕꯗꯨ ꯌꯦꯡꯁꯤꯟꯅꯕ ꯒꯚꯔꯅꯔꯅ CMꯗ ꯈꯪꯍꯟꯈꯤ꯫ ꯆꯤꯡꯒꯤ ꯃꯐꯝ ꯀꯌꯥꯗ ꯄꯣꯄꯤ ꯊꯥꯔꯤꯕꯁꯤꯡ ꯇꯣꯛꯍꯟꯗꯨꯅ ꯃꯗꯨꯒꯤ ꯃꯍꯨꯠ ꯁꯤꯟꯕ ꯌꯥꯕ ꯄꯣꯠꯂꯝꯁꯤꯡ ꯊꯥꯍꯟꯕꯒꯤ ꯃꯇꯥꯡꯗꯁꯨ ꯈꯟꯅꯈꯤ꯫ ꯑꯁꯥꯝ ꯔꯥꯏꯐꯜꯁꯀꯤ DGP ꯁꯤ ꯅꯥꯌꯔꯒꯤ ꯃꯥꯏꯀꯩꯗꯒꯤ ꯆꯨꯔꯆꯥꯟꯗꯄꯨꯔ ꯗꯤꯁꯇ꯭ꯔꯤꯛꯀꯤ ꯁꯤꯡꯍꯥꯠꯇꯒꯤ ꯕꯤꯍꯥꯡ ꯐꯥꯎꯕꯒꯤ ꯂꯝꯕꯤ ꯃꯇꯦꯛ ꯑꯁꯤ 2021ꯗ ꯈꯨꯠꯂꯥꯏ ꯄꯥꯏꯕ ꯃꯤꯂꯤꯇꯦꯟꯠꯁꯤꯡꯗ ꯑꯦꯝꯕꯨꯁ ꯇꯧꯔꯛꯄꯗ ꯂꯩꯈꯤꯗ꯭ꯔꯕ ꯀꯔꯅꯦꯜ ꯕꯤꯄ꯭ꯂꯤꯞ ꯇ꯭ꯔꯤꯄꯥꯊꯤꯒꯤ ꯃꯃꯤꯡꯗ ꯊꯣꯟꯕꯤꯅꯕ ꯋꯥꯐꯝ ꯄꯨꯈꯠꯂꯛꯈꯤꯕ ꯑꯗꯨꯕꯨ ꯉꯔꯥꯡꯒꯤ ꯃꯤꯐꯝꯗ ꯈꯟꯅꯈꯤ꯫ ꯇꯨꯡꯗ ꯒꯚꯔꯅꯔꯒꯤ ꯔꯤꯂꯤꯐ ꯐꯟꯗ ꯃꯇꯦꯡ ꯄꯥꯡꯂꯛꯄꯁꯤꯡꯗ ꯏꯟꯀꯝ ꯇꯦꯛꯁ ꯀꯣꯛꯄꯤꯕ, ꯋꯥꯔ ꯑꯣꯟ ꯗ꯭ꯔꯒꯇ ꯊꯣꯏꯗꯣꯛ ꯍꯦꯟꯗꯣꯛꯄ ꯃꯊꯧ ꯇꯧꯔꯤꯕ ꯁꯦꯀ꯭ꯌꯨꯔꯤꯇꯤ ꯄꯥꯔꯁꯣꯅꯦꯜꯁꯤꯡꯗ ꯃꯅꯥ ꯄꯤꯕ ꯌꯥꯎꯅ ꯋꯥꯐꯝ ꯀꯌꯥꯁꯨ ꯈꯟꯅꯈꯤ꯫ ꯆꯤꯐ ꯃꯤꯅꯤꯁꯇꯔꯒꯤ ꯃꯥꯏꯀꯩꯗꯒꯤ ꯒꯚꯔꯅꯔꯅ ꯊꯝꯂꯛꯈꯤꯕ ꯋꯥꯐꯝꯁꯤꯡ ꯊꯕꯛ ꯑꯣꯏꯅ ꯄꯥꯏꯈꯠꯅꯕ ꯍꯣꯠꯅꯒꯅꯤ ꯍꯥꯏꯕꯒꯤ ꯊꯥꯖꯕ ꯄꯤꯕꯒ ꯂꯣꯏꯅꯅ ꯆꯤꯐ ꯁꯦꯀ꯭ꯔꯦꯇꯔꯤꯗ ꯒꯚꯔꯅꯔꯒꯤ ꯋꯥꯐꯝꯁꯤꯡ ꯊꯕꯛꯇ ꯑꯣꯟꯊꯣꯛꯅꯕ ꯗꯔꯀꯥꯔ ꯑꯣꯏꯕ ꯊꯕꯛꯁꯤꯡ ꯄꯥꯏꯈꯠꯅꯕ ꯈꯪꯍꯟꯈꯤ꯫